ꯑꯍꯥꯟꯕꯗ ꯌꯥꯝꯅ ꯊꯥꯖꯅꯤꯡꯉꯥꯏ ꯑꯣꯏꯔꯤꯕ ꯃꯔꯨꯑꯣꯏꯕ ꯄꯥꯎ ꯑꯃꯇꯪ ꯍꯥꯟꯅ ꯃꯌꯥꯝꯗ ꯊꯝꯖꯒꯦ꯫ ꯂꯣꯛꯇꯥꯛ ꯄ꯭ꯔꯣꯖꯦꯛ ꯑꯦꯔꯤꯌꯥꯒꯤ ꯇꯣꯛꯄ ꯀꯕꯨꯏ ꯖꯥꯏꯈꯨꯂꯣꯡꯗ ZUF ꯑꯃꯁꯨꯡ NSCN-IM ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯔꯦ ꯍꯥꯏꯔꯤ꯫ ꯑꯗꯨꯕꯨ ꯍꯧꯖꯤꯛꯃꯛꯀꯤ ꯑꯣꯏꯅꯗꯤ ꯑꯁꯣꯛ ꯑꯄꯟꯒꯤ ꯄꯥꯎ ꯐꯪꯕ ꯂꯩꯇ꯭ꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯄꯥꯟꯗꯝ ꯄꯥꯎꯆꯦꯗꯒꯤ ꯃꯔꯨꯑꯣꯏꯕ ꯏ-ꯄꯥꯎ ꯈꯔ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯀꯤꯃꯛꯁꯀꯤ ꯅꯧꯅ ꯊꯧ ꯄꯨꯒꯗꯕꯁꯤꯡ ꯋꯥꯁꯛ ꯂꯧꯈ꯭ꯔꯦ꯫ ꯀꯪꯂꯩ Indigenous Martial Arts and Cultural Society, ꯀꯤꯃꯛꯁꯀꯤ ꯅꯧꯅ ꯊꯧ ꯄꯨꯒꯗꯕ ꯊꯧꯃꯤꯁꯤꯡ ꯂꯩꯊꯧ ꯂꯧꯗꯨꯅ ꯋꯥꯁꯛ ꯂꯧꯕꯒꯤ ꯊꯧꯔꯝ ꯑꯃ ꯉꯁꯤ ꯄꯦꯂꯦꯁ ꯀꯝꯄꯥꯎꯟꯗ ꯂꯩꯕ ꯀꯤꯃꯛꯁꯀꯤ ꯑꯣꯐꯤꯁꯇ ꯄꯥꯡꯊꯣꯛꯈ꯭ꯔꯦ ꯍꯥꯏꯅ ꯀꯤꯃꯛꯁꯀꯤ ꯆꯦꯔꯣꯜ ꯑꯃꯅ ꯍꯥꯏꯔꯤ꯫ ꯊꯧꯔꯝ ꯑꯁꯤꯗ ꯀꯤꯃꯛꯁꯀꯤ ꯑꯦꯗꯚꯥꯏꯖꯔ ꯏꯔꯣꯝ ꯏꯕꯣꯝꯆꯥꯅ ꯅꯧꯅ ꯋꯥꯁꯛ ꯂꯧꯕꯒꯤ ꯊꯧꯕꯨꯔꯦꯜ ꯑꯣꯏꯗꯨꯅ ꯏꯕꯨꯙꯧ ꯄꯥꯈꯪꯕꯕꯨ ꯄꯟꯗꯨꯅ ꯋꯥꯔꯤ ꯋꯥꯁꯛ ꯂꯧꯕꯒꯤ ꯊꯧꯔꯝ ꯑꯁꯤ ꯄꯥꯡꯊꯣꯛꯈꯤ꯫ ꯋꯥꯁꯛ ꯂꯧꯕꯒꯤ ꯊꯧꯔꯝ ꯑꯃ ꯑꯣꯏꯅ ꯌꯦꯜꯍꯧ ꯏꯅꯥꯠ ꯆꯠꯅꯕꯤ, ꯊꯥꯡ ꯇꯥ ꯖꯒꯣꯏ ꯏꯁꯩ ꯑꯃꯗꯤ ꯃꯁꯥꯟꯅ ꯀꯌꯥꯕꯨ ꯌꯣꯛꯈꯠꯅꯕ ꯍꯣꯠꯅꯕꯗ ꯑꯉꯝꯕ ꯊꯧꯗꯥꯡ ꯂꯧꯕ ꯑꯃꯗꯤ ꯑꯆꯨꯝꯕ ꯑꯐꯕ ꯆꯥꯎꯈꯠꯄ ꯌꯥꯏꯐꯕ ꯈꯨꯟꯅꯥꯏ ꯑꯃꯒꯤꯗꯃꯛ ꯑꯉꯝꯕ ꯊꯧꯅꯥ ꯄꯨꯊꯣꯛꯇꯨꯅ ꯑꯆꯥꯟ ꯃꯤꯔꯥꯏ ꯅꯥꯏꯗꯅ ꯂꯩꯕꯥꯛ ꯑꯁꯤꯒꯤ ꯊꯧꯗꯥꯡ ꯂꯧꯒꯅꯤ ꯍꯥꯏꯗꯨꯅ ꯋꯥꯁꯛꯃꯤꯟꯅꯈꯤ꯫ ꯊꯧꯔꯝ ꯑꯁꯤꯗ ꯂꯨꯞ ꯑꯁꯤꯒꯤ ꯅꯧꯅ ꯊꯧ ꯄꯨꯒꯗꯕꯁꯤꯡ ꯑꯃꯗꯤ ꯀꯤꯃꯛꯁꯀꯤ ꯑꯦꯗꯚꯥꯏꯖꯔꯁꯤꯡꯁꯨ ꯁꯔꯨꯛ ꯌꯥꯈꯤ꯫ ꯑꯃꯔꯣꯝꯗꯅ ꯌꯨꯅꯥꯏꯇꯦꯗ ꯌꯨꯠ ꯑꯣꯐ ꯍꯩꯔꯣꯛꯅ ꯃꯇꯦꯡ ꯄꯥꯡꯈ꯭ꯔꯦ꯫ ꯀꯨꯀꯤ ꯂꯥꯜꯍꯧꯕꯁꯤꯡꯅ ꯂꯥꯟꯗꯥꯔꯛꯄꯗꯒꯤ ꯉꯥꯛꯊꯣꯛꯆꯅꯕ ꯅꯣꯡꯃꯩ ꯑꯃꯁꯨꯡ ꯅꯣꯡꯃꯩ ꯃꯔꯨ ꯄꯤꯕꯤꯌꯨ ꯍꯥꯏꯅ ꯃꯃꯥꯡ ꯆꯍꯤꯒꯤ ꯖꯨꯂꯥꯏ ꯊꯥꯒꯤ ꯆꯩꯆꯠ 4ꯒꯤ ꯅꯨꯃꯤꯠ ꯌꯨꯡꯕ ꯑꯗꯨꯋꯥꯏꯗ ꯍꯧꯅꯔꯨꯕ ꯅꯥꯏꯗꯅ ꯃꯤꯌꯥꯝꯅ ꯈꯥꯉꯕꯣꯛꯇ ꯂꯩꯕ ꯑꯍꯨꯝꯁꯨꯕ IRBꯒꯤ ꯕꯇꯥꯂꯤꯌꯟꯗ ꯆꯪꯅꯕ ꯍꯣꯠꯅꯕꯗ ꯕꯇꯥꯂꯤꯌꯟꯒꯤ ꯁꯦꯀ꯭ꯌꯨꯔꯤꯇꯤꯁꯤꯡꯗꯒꯤ ꯑꯣꯏꯒꯅꯤ ꯆꯤꯡꯅꯕꯁꯤꯡꯅ ꯀꯥꯞꯊꯣꯔꯛꯄ ꯅꯣꯡꯃꯩ ꯃꯔꯨꯅ ꯃꯀꯣꯛꯇ ꯄꯥꯟꯗꯨꯅ ꯈꯨꯗꯛꯇ ꯂꯩꯈꯤꯗ꯭ꯔꯕ ꯍꯩꯔꯣꯛꯇꯒꯤ ꯃꯤꯆꯝ ꯑꯕꯨꯖꯝ ꯔꯣꯅꯥꯜꯗꯣ ꯆꯍꯤ 27ꯀꯤ ꯂꯩꯍꯧꯔꯤꯕ ꯏꯃꯨꯡ ꯃꯅꯨꯡꯗ ꯉꯁꯤ ꯌꯨꯅꯥꯏꯇꯦꯗ ꯌꯨꯠ ꯑꯣꯐ ꯍꯩꯔꯣꯛꯀꯤ ꯊꯧꯃꯤꯁꯤꯡꯅ ꯑꯉꯝꯕ ꯆꯥꯅ ꯊꯛꯅꯕ ꯄꯣꯠꯂꯝꯁꯤꯡ ꯑꯃꯗꯤ ꯁꯦꯜꯒꯤ ꯃꯇꯦꯡ ꯄꯥꯡꯈ꯭ꯔꯦ ꯍꯥꯏꯔꯤ꯫ ꯃꯇꯦꯡ ꯄꯥꯡꯕꯗꯨꯒ ꯃꯔꯤ ꯂꯩꯅꯅ ꯌꯨꯅꯥꯏꯇꯦꯗ ꯌꯨꯠ ꯑꯣꯐ ꯍꯩꯔꯣꯛꯀꯤ ꯊꯧꯃꯤꯁꯤꯡꯒꯤ ꯃꯥꯏꯀꯩꯗꯒꯤ ꯔꯣꯅꯥꯜꯗꯣꯒꯤ ꯊꯧꯗꯣꯛ ꯑꯗꯨꯒꯨꯝꯕ ꯃꯇꯨꯡꯗ ꯑꯃꯨꯛ ꯍꯟꯅ ꯊꯣꯛꯇꯅꯕ ꯃꯅꯤꯄꯨꯔ ꯂꯩꯉꯥꯛꯅ ꯍꯣꯠꯅꯕꯤꯌꯨ ꯍꯥꯏꯅꯁꯨ ꯑꯄꯤꯜ ꯇꯧꯈꯤ꯫ ꯄꯟꯕ ꯌꯥꯕꯗꯤ, ꯂꯩꯈꯤꯗ꯭ꯔꯕ ꯑꯕꯨꯖꯝ ꯔꯣꯅꯥꯜꯗꯣ ꯆꯍꯤ 27 ꯑꯄꯣꯛꯄ ꯂꯩꯈꯤꯗ꯭ꯔꯕ ꯏꯕꯨꯡꯉꯣ ꯍꯩꯔꯣꯛ ꯄꯥꯔꯠ 3 ꯀꯥꯕꯣꯠ ꯂꯩꯀꯥꯏꯗꯒꯤꯅꯤ꯫ ꯃꯍꯥꯛꯀꯤ ꯑꯄꯣꯛꯄꯤ ꯂꯣꯏꯅꯕꯤ ꯑꯃꯁꯨꯡ ꯆꯍꯤ 1ꯔꯣꯝꯒꯤ ꯃꯆꯥꯅꯨꯄꯤ ꯂꯩꯍꯧꯔꯤꯕꯅꯤ꯫ ꯑꯇꯣꯞꯄ ꯄꯥꯎ ꯑꯃꯅ, UFO ꯐꯣꯏꯖꯤꯡ ꯕ꯭ꯔꯥꯟꯆꯀꯤ ꯃꯄꯣꯛ ꯀꯨꯝꯑꯣꯟ ꯄꯥꯡꯊꯣꯛꯈ꯭ꯔꯦ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFO, Imphal west headquarter number 1 Langthabal ꯐꯨꯔꯥꯃꯈꯣꯡ ꯕꯥꯇꯥꯂꯤꯌꯟꯒꯤ ꯃꯅꯨꯡ ꯆꯟꯅ ꯂꯩꯔꯤꯕ ꯃꯤꯇꯩ ꯍꯨꯌꯦꯜ ꯂꯥꯡꯂꯣꯟ ꯁꯤꯟꯊꯝ ꯁꯪꯂꯦꯟ UFO ꯐꯣꯏꯖꯤꯡꯃꯈꯥ ꯅꯝꯕꯣꯜ ꯕ꯭ꯔꯥꯟꯆꯀꯤ ꯃꯉꯥꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯉꯁꯤꯒꯤ ꯃꯄꯣꯛ ꯀꯨꯝꯑꯣꯟ ꯊꯧꯔꯝ ꯑꯗꯨ ꯒꯨꯔꯨ ꯏꯟꯇꯔꯄ꯭ꯔꯥꯏꯖꯦꯁꯀꯤ ꯄ꯭ꯔꯣꯄꯥꯏꯇꯔ ꯈꯣꯏꯔꯥꯛꯄꯝ ꯔꯘꯨꯃꯅꯤꯅ ꯏꯕꯨꯙꯧ ꯄꯥꯈꯪꯕ ꯌꯦꯛꯄ ꯃꯥꯂꯦꯝꯒꯤ ꯐꯤꯔꯥꯜ ꯆꯤꯡꯈꯠꯇꯨꯅ ꯍꯧꯗꯣꯛꯈꯤ꯫ ꯊꯧꯔꯝ ꯑꯗꯨꯗ UFOꯒꯤ ꯚꯥꯏꯁ ꯄ꯭ꯔꯁꯤꯗꯦꯟꯠ RK ꯁꯅꯥꯄꯔꯤꯍꯜ, home secretary L ꯂꯣꯌꯨꯝꯕ, battalion commander, battalion secretary, Meitei ꯂꯥꯏꯔꯣꯏꯁꯤꯡ ꯑꯃꯗꯤ ꯂꯩꯀꯥꯏ ꯑꯁꯤꯒꯤ ꯃꯩꯔꯥ ꯄꯥꯏꯕꯤ ꯏꯃꯥ ꯏꯕꯦꯜꯁꯤꯡꯅ ꯁꯔꯨꯛ ꯌꯥꯈꯤ꯫ ꯑꯃꯔꯣꯝꯗꯅ, ꯁꯨꯛ ꯏꯝꯐꯥꯜ ꯋꯦꯁ ꯀꯃꯤꯇꯤꯒꯤ ꯊꯧꯃꯤꯁꯤꯡ ꯈꯟꯈ꯭ꯔꯦ꯫ ꯁ꯭ꯇꯨꯗꯦꯟꯠ ꯌꯨꯅꯤꯌꯟꯁ ꯑꯣꯐ ꯀꯪꯂꯩꯄꯥꯛ, ꯁꯨꯛ, ꯏꯝꯐꯥꯜ ꯋꯦꯁ ꯗꯤꯁꯇ꯭ꯔꯤꯛ ꯀꯃꯤꯇꯤꯒꯤ ꯀꯨꯝꯖꯥ ꯏꯪ 2024-25ꯒꯤ ꯅꯧꯅ ꯊꯧ ꯄꯨꯒꯗꯕꯁꯤꯡ ꯈꯟꯈ꯭ꯔꯦ꯫ ꯁꯨꯛ ꯃꯌꯥꯏ ꯂꯣꯏꯁꯪꯒꯤ ꯖꯦꯅꯔꯦꯜ ꯁꯦꯀ꯭ꯔꯦꯇꯔꯤ TH Tarun ꯈꯨꯃꯟ, ꯑꯣꯔꯒꯅꯥꯏꯖꯦꯁꯟ ꯁꯦꯀ꯭ꯔꯦꯇꯔꯤ ꯑꯣꯏꯅꯥꯝ ꯔꯟꯖꯤꯠ, HRD secretary ꯒ꯭ꯌꯥꯟꯒꯔ ꯅꯃꯩꯔꯥꯛꯄꯝ ꯑꯃꯗꯤ ꯑꯦꯁꯤꯁꯇꯦꯟꯠ ꯑꯣꯔꯒꯅꯥꯏꯖꯦꯁꯟ ꯁꯦꯀ꯭ꯔꯦꯇꯔꯤ ꯑꯣꯏꯅꯥꯝ ꯄ꯭ꯔꯤꯊꯤꯕꯤꯔꯥꯖꯅ ꯄ꯭ꯔꯁꯤꯗꯤꯌꯝ ꯃꯦꯝꯕꯔ ꯑꯣꯏꯗꯨꯅ ꯉꯁꯤ ꯄꯥꯡꯊꯣꯛꯈꯤꯕ ꯃꯤꯐꯝ ꯑꯃꯅ ꯁꯨꯛ ꯏꯝꯐꯥꯜ ꯏꯁ ꯗꯤꯁꯇ꯭ꯔꯤꯛ ꯀꯃꯤꯇꯤꯒꯤ ꯀꯨꯝꯖꯥ ꯏꯪ 2024ꯗꯒꯤꯅ 25ꯒꯤ ꯅꯧꯅ ꯊꯧ ꯄꯨꯒꯗꯕꯁꯤꯡ ꯈꯟꯈꯤꯕꯅꯤ ꯍꯥꯏꯅ ꯃꯍꯩꯔꯣꯏ ꯂꯨꯞ ꯑꯁꯤꯒꯤ ꯆꯦꯔꯣꯜ ꯑꯃꯗ ꯐꯣꯡꯗꯣꯔꯛꯂꯤ꯫ ꯅꯧꯅ ꯊꯧ ꯄꯨꯒꯗꯕ ꯃꯤꯑꯣꯏ 23 ꯈꯟꯈꯤꯕꯒꯤ ꯃꯅꯨꯡꯗ ꯄ꯭ꯔꯁꯤꯗꯦꯟꯠ ꯑꯣꯏꯅ ꯊꯧꯗꯥꯝ ꯑꯕꯤꯅꯥꯁ, ꯚꯥꯏꯁ ꯄ꯭ꯔꯁꯤꯗꯦꯟꯠ ꯑꯣꯏꯅ ꯂꯣꯏꯇꯣꯟꯕꯝ ꯁꯥꯏꯂꯦꯁ ꯑꯃꯁꯨꯡ ꯊꯥꯡꯖꯝ ꯕꯤꯔꯦꯟꯗ꯭ꯔꯖꯤꯠ, ꯖꯦꯅꯔꯦꯜ ꯁꯦꯀ꯭ꯔꯦꯇꯔꯤ ꯑꯣꯏꯅ ꯍꯨꯏꯔꯦꯝ ꯃꯅꯤꯈꯣꯝꯕ, ꯖꯣꯏꯟꯠ ꯁꯦꯀ꯭ꯔꯦꯇꯔꯤ ꯑꯣꯏꯅ N ꯕꯤꯗ꯭ꯌꯥꯅꯟꯗ, ꯏꯟꯗ꯭ꯔ ꯇꯥꯏꯁꯟ ꯂꯣꯡꯖꯝ ꯑꯃꯁꯨꯡ ꯑꯇꯣꯝ ꯁꯤꯗꯥꯔ, ꯐꯥꯏꯅꯥꯟꯁ ꯁꯦꯀ꯭ꯔꯦꯇꯔꯤ ꯑꯣꯏꯅ ꯂꯧꯀ꯭ꯔꯥꯛꯄꯝ ꯗꯤꯡꯀꯨ, ꯑꯣꯔꯒꯅꯥꯏꯖꯦꯁꯟ ꯁꯦꯀ꯭ꯔꯦꯇꯔꯤ ꯑꯣꯏꯅ KH ꯁꯅꯥꯊꯦ, HRD secretary ꯑꯣꯏꯅ ꯗꯨꯄꯦꯟꯗ꯭ꯔ ꯃꯣꯏꯔꯥꯡꯊꯦꯝ ꯑꯃꯁꯨꯡ ꯄꯕ꯭ꯂꯤꯁꯤꯇꯤ ꯁꯦꯀ꯭ꯔꯦꯇꯔꯤ ꯑꯣꯏꯅ M James Meitei ꯌꯥꯎꯔꯤ꯫ ꯂꯣꯏꯅꯅ ꯑꯦꯛꯖꯤꯀ꯭ꯌꯨꯇꯤꯚ ꯃꯦꯝꯕꯔ ꯑꯣꯏꯅ ꯃꯤꯑꯣꯏ 12 ꯑꯃꯁꯨ ꯈꯟꯈ꯭ꯔꯦ ꯍꯥꯏꯔꯤ꯫ ꯑꯃꯔꯣꯝꯗꯅ, ꯍꯥꯠꯇꯣꯛꯅꯗꯨꯅ ꯃꯆꯣꯏ ꯃꯆꯣꯏ ꯇꯥꯔꯒ ꯃꯅꯤꯄꯨꯔꯒꯤ ꯏꯟꯇꯤꯒ꯭ꯔꯤꯇꯤ ꯉꯥꯛꯄ ꯉꯝꯂꯣꯏ꯫ ꯃꯈꯥ ꯆꯠꯊꯔꯛꯄ ꯁꯤꯡꯈꯩ ꯁꯥꯏꯈꯣꯝ꯫ ꯃꯤꯇꯩꯒ ꯀꯨꯀꯤꯒ ꯍꯥꯠꯇꯣꯛꯅꯔꯒ ꯄꯣꯄꯤ ꯊꯥꯕ, ꯗ꯭ꯔꯒ, ꯏꯂꯤꯒꯦꯜ ꯏꯃꯤꯒ꯭ꯔꯦꯟꯠꯒꯤ ꯏꯁꯨ ꯂꯣꯏꯁꯤꯟꯕ ꯉꯝꯂꯣꯏ꯫ ꯏꯟꯗꯤꯌꯥꯅ ꯊꯃꯣꯏ ꯁꯦꯡꯕ ꯆꯪꯏ꯫ ꯏꯟꯗꯤꯌꯥꯅ ꯃꯇꯝ ꯆꯥꯅ ꯂꯥꯛꯁꯤꯜꯂꯝꯂꯕꯗꯤ ꯉꯁꯤꯒꯤ ꯂꯥꯟ ꯑꯁꯤ ꯊꯣꯛꯂꯝꯂꯣꯏ꯫ ꯍꯧꯖꯤꯛ ꯀꯥꯡꯂꯨꯞ ꯑꯅꯤꯒꯤ ꯃꯔꯛꯇ ꯅꯨꯡꯁꯤꯅꯗꯕꯒꯤ ꯆꯥꯡ ꯌꯥꯝꯅ ꯋꯥꯡꯈ꯭ꯔꯦ꯫ ꯃꯅꯤꯄꯨꯔ ꯂꯩꯉꯥꯛꯅ ꯐꯥꯎꯕ ꯃꯥꯒꯤ ꯇꯧꯐꯝ ꯊꯣꯛꯄ ꯃꯊꯧ ꯆꯤꯡꯗ ꯐꯖꯅ ꯇꯧꯕ ꯉꯝꯗ꯭ꯔꯦ꯫ ꯃꯩꯇꯩꯒ ꯀꯨꯀꯤꯒ ꯍꯥꯠꯇꯣꯛꯅꯔꯒ ꯉꯁꯤ ꯐꯥꯎꯕ ꯂꯣꯏꯁꯤꯟꯕ ꯉꯝꯗ꯭ꯔꯤꯕꯁꯤ ꯏꯟꯗꯤꯌꯥꯅ ꯅꯆꯨꯡꯗꯕꯗꯒꯤꯅꯤ ꯍꯥꯏꯗꯨꯅ ꯃꯤꯌꯥꯝꯅ ꯎꯔꯕꯅꯤ꯫ ꯑꯗꯨꯕꯨ ꯑꯩꯈꯣꯏꯒꯤ ꯃꯤꯌꯥꯝ ꯄꯪꯊꯔꯣꯏꯁꯤ, ꯃꯤꯀꯞ ꯊꯣꯛꯂꯁꯤ꯫ ꯂꯥꯟ ꯑꯁꯤꯅ ꯀꯨꯏꯅ ꯆꯠꯊꯔꯤꯕ ꯃꯈꯩ ꯐꯨꯔꯨꯞ ꯑꯅꯤꯒꯤ ꯃꯔꯛꯇ ꯂꯩꯕ ꯃꯔꯤ ꯂꯥꯞꯊꯣꯛꯍꯜꯂꯛꯀꯅꯤ꯫ ꯑꯗꯨꯅ ꯌꯦꯛꯅꯕ ꯑꯣꯏꯅ ꯎꯅꯔꯕ ꯀꯥꯟꯗ ꯄꯨꯟꯁꯤꯟꯕ ꯌꯥꯗꯕ ꯐꯤꯕꯝ ꯑꯗꯨꯗ ꯂꯥꯛꯍꯜꯂꯕ ꯃꯇꯝꯗꯨꯗ ꯇꯣꯉꯥꯟ ꯇꯣꯉꯥꯟ ꯂꯩꯅꯗꯕ ꯌꯥꯗꯕ ꯐꯤꯕꯝ ꯑꯗꯨꯗ ꯂꯥꯛꯄꯁꯨ ꯌꯥꯏ꯫ ꯃꯁꯤ ꯀꯨꯀꯤꯅ ꯃꯅꯤꯄꯨꯔꯗꯒꯤ ꯇꯣꯈꯥꯏ ꯇꯥꯔꯒꯦ ꯍꯥꯏꯔꯤꯕ ꯗꯤꯃꯥꯟ ꯑꯁꯤ ꯏꯟꯗꯤꯌꯥꯒꯤ ꯑꯣꯏꯅ ꯁꯣꯛꯇꯦ꯫ ꯑꯥꯏꯗꯤꯌꯥ ꯑꯣꯐ ꯃꯅꯤꯄꯨꯔ ꯑꯗꯨ ꯊꯨꯒꯥꯏꯔꯤꯕꯅꯤ꯫ ꯀꯨꯀꯤꯗ ꯍꯧꯖꯤꯛ ꯃꯅꯤꯄꯨꯔ ꯅꯨꯡꯁꯤꯕ ꯏꯃꯣꯁꯅꯦꯜ ꯑꯦꯛꯁꯥꯏꯠꯃꯦꯟ ꯑꯗꯨ ꯃꯥꯡꯂꯝꯂꯒꯅꯤ꯫ ꯑꯗꯨꯕꯨ ꯑꯩꯈꯣꯏ ꯃꯁꯦꯜ ꯌꯩꯈꯥꯏꯅꯔꯤꯉꯩ ꯏꯟꯗꯤꯌꯥꯗ ꯑꯣꯟꯁꯤꯟꯕ ꯀꯥꯎꯅꯔꯦ꯫ ꯃꯈꯣꯏꯅ ꯇꯧꯒꯦ ꯍꯥꯏꯔꯕꯗꯤ ꯅꯣꯡꯃ ꯐꯥꯗꯅ ꯂꯣꯏꯁꯤꯟꯕ ꯌꯥꯕ ꯏꯔꯥꯡꯅꯤ꯫ ꯉꯜꯂꯤꯉꯩꯗ ꯂꯣꯏꯁꯤꯟꯕ ꯌꯥꯕꯗꯨ ꯉꯁꯤꯗꯤ ꯍꯦꯟꯅ ꯂꯨꯍꯜꯂꯒ ꯂꯩꯃꯤꯟꯅꯕ ꯌꯥꯔꯣꯏꯗꯕ ꯐꯤꯕꯝꯗ ꯂꯥꯛꯀꯗꯧꯔꯦ꯫ ꯃꯅꯤꯄꯨꯔ ꯀꯥꯏꯗꯕ ꯄꯥꯝꯂꯕꯗꯤ ꯃꯩꯇꯩꯒꯤ ꯑꯣꯏꯅꯗꯤ ꯂꯥꯟ ꯑꯁꯤ ꯂꯣꯏꯁꯤꯟꯕꯅ ꯈ꯭ꯋꯥꯏꯗꯒꯤ ꯐꯕ ꯑꯣꯏ꯫ ꯂꯥꯟ ꯑꯁꯤ ꯇꯧꯔꯤꯕ ꯃꯈꯩ ꯀꯨꯀꯤꯒꯤꯗꯤ ꯃꯈꯣꯏꯒꯤ ꯗꯤꯃꯥꯟ ꯃꯥꯏ ꯄꯥꯛꯍꯟꯅꯤꯡꯉꯥꯏ ꯂꯝꯕꯤ ꯑꯃ ꯂꯥꯛꯄꯁꯨ ꯌꯥꯏ꯫ ꯑꯗꯨꯕꯨ ꯑꯩꯈꯣꯏꯒꯤ ꯇꯥꯏꯅꯐꯝꯗꯤ ꯏꯟꯗꯤꯌꯥ ꯂꯩꯉꯥꯛꯅꯤ ꯍꯥꯏꯕ ꯀꯥꯎꯊꯣꯛꯂꯦ꯫ ꯃꯈꯣꯏ ꯑꯁꯤ ꯃꯤꯌꯥꯝꯒꯤ ꯋꯥꯀꯠꯐꯝꯅꯤ, ꯇꯥꯏꯅꯐꯝꯅꯤ꯫ ꯃꯔꯝꯗꯤ ꯃꯈꯣꯏꯅ ꯑꯩꯈꯣꯏꯒꯤ ꯃꯄꯤ ꯃꯄꯥꯅꯤ꯫ ꯀꯨꯀꯤꯒ ꯃꯤꯇꯩꯒ ꯑꯣꯟꯁꯤꯟꯅꯗꯨꯅ ꯈꯟꯅꯔꯤꯉꯩ ꯏꯟꯗꯤꯌꯥ ꯂꯩꯉꯥꯛꯇ ꯇꯥꯏꯅꯒꯗꯕ, ꯂꯥꯎꯒꯗꯕ ꯈꯨꯂꯥꯎ ꯂꯥꯎꯈꯤꯗ꯭ꯔꯦ꯫ ꯃꯈꯣꯏꯒꯤ ꯑꯁꯣꯏꯕ ꯀꯥꯎꯊꯣꯛꯂꯦ꯫ ꯑꯩꯈꯣꯏꯒꯤ ꯀꯣꯛꯇ ꯅꯪ ꯑꯩꯁꯦ ꯌꯦꯛꯅꯕꯅꯤ ꯍꯥꯏꯗꯨꯅ ꯑꯗꯨꯝ ꯆꯨꯗꯨꯅ ꯂꯩꯈ꯭ꯔꯦ꯫ ꯃꯤꯇꯩꯒ ꯀꯨꯀꯤꯒ ꯂꯥꯟ ꯇꯧꯔꯒ ꯍꯥꯠꯇꯣꯛꯅꯔꯒ ꯃꯈꯣꯏꯒ ꯑꯩꯈꯣꯏꯒ ꯀꯝꯗꯧꯅ ꯂꯩꯃꯤꯟꯅꯒꯅꯤ? ꯃꯅꯤꯄꯨꯔꯒꯤ ꯏꯟꯇꯤꯒ꯭ꯔꯤꯇꯤ ꯉꯥꯛꯁꯤ ꯍꯥꯏꯔꯕꯗꯤ ꯀꯨꯀꯤꯁꯨ ꯃꯤꯇꯩꯁꯨ ꯅꯨꯡꯁꯤꯅꯕ ꯆꯪꯉꯤ꯫ ꯃꯊꯪ ꯃꯊꯪ꯫ ꯑꯃꯔꯣꯝꯗꯅ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯕꯗ ꯑꯆꯧꯕ ꯊꯧꯗꯥꯡ ꯂꯧꯒꯅꯤ꯫ ꯁ꯭ꯇꯦꯠ ꯑꯁꯤꯗ ꯊꯣꯛꯂꯤꯕ ꯏꯔꯥꯡ ꯑꯁꯤ ꯂꯣꯏꯁꯤꯟꯗꯨꯅ ꯃꯍꯧꯁꯥꯒꯤ ꯐꯤꯕꯝꯗ ꯍꯟꯖꯤꯟꯍꯟꯅꯕ ꯍꯣꯠꯅꯕꯗ ꯋꯥꯡꯈꯩ ꯀꯦꯟꯗ꯭ꯔ ꯄꯤꯁ ꯀꯃꯤꯇꯤꯅ ꯑꯆꯧꯕ ꯊꯧꯗꯥꯡ ꯂꯧꯒꯅꯤ ꯍꯥꯏꯅ ꯀꯃꯤꯇꯤ ꯑꯁꯤꯒꯤ ꯅꯧꯅ ꯁꯦꯝꯈꯤꯕ ꯋꯨꯃꯦꯟꯁ ꯋꯤꯡꯒꯤ ꯃꯥꯏꯀꯩꯗꯒꯤ ꯐꯣꯡꯗꯣꯛꯈ꯭ꯔꯦ꯫ ꯀꯃꯤꯇꯤ ꯑꯁꯤꯒꯤ ꯃꯈꯥꯗ ꯂꯩꯒꯗꯕ ꯋꯨꯃꯦꯟꯁ ꯋꯤꯡ ꯁꯦꯝꯕꯒ ꯃꯔꯤ ꯂꯩꯅꯅ ꯉꯁꯤ ꯏꯝꯐꯥꯜ ꯏꯁꯀꯤ ꯅ꯭ꯌꯨ ꯆꯦꯛꯀꯣꯟ ꯌꯨꯠ ꯀ꯭ꯂꯕꯇ ꯄꯥꯡꯊꯣꯛꯈꯤꯕ ꯊꯧꯔꯝ ꯑꯗꯨꯗ ꯀꯃꯤꯇꯤ ꯑꯁꯤꯒꯤ ꯋꯨꯃꯦꯟ ꯋꯤꯡꯒꯤ ꯑꯦꯗ ꯍꯣꯛ ꯀꯃꯤꯇꯤꯒꯤ ꯃꯤꯍꯨꯠ ꯂꯩꯁ꯭ꯔꯝ ꯃꯦꯝꯆꯥꯅ ꯍꯥꯏ, ꯋꯥꯡꯈꯩ ꯀꯦꯟꯗ꯭ꯔ ꯑꯁꯤ ꯐꯨꯔꯨꯞ ꯁꯨꯅ ꯇꯥꯕ ꯃꯐꯝ ꯑꯃꯅꯤ꯫ ꯏꯔꯥꯡ ꯍꯧꯔꯛꯄꯗꯒꯤ ꯍꯧꯅ ꯀꯦꯟꯗ꯭ꯔ ꯑꯁꯤꯗ ꯂꯩꯕ ꯀ꯭ꯂꯕꯁꯤꯡ ꯄꯨꯟꯁꯤꯟꯗꯨꯅ ꯄꯤꯁ ꯀꯃꯤꯇꯤ ꯁꯦꯝꯗꯨꯅ ꯂꯥꯛꯄꯅꯤ꯫ ꯀꯃꯤꯇꯤ ꯑꯁꯤ ꯂꯩꯕꯗꯒꯤ ꯉꯁꯤ ꯐꯥꯎꯕ ꯀꯦꯟꯗ꯭ꯔ ꯑꯁꯤꯗ ꯄꯥꯝꯗꯕ ꯊꯧꯗꯣꯛ ꯊꯣꯛꯇꯅ ꯂꯩꯔꯤ꯫ ꯃꯈꯥ ꯇꯥꯅꯁꯨ ꯀꯃꯤꯇꯤ ꯑꯁꯤꯅ ꯂꯝꯗꯝ ꯑꯁꯤꯗ ꯇꯪꯗꯨ ꯂꯩꯇꯥꯕ ꯄꯨꯔꯛꯅꯕ ꯍꯣꯠꯅꯈꯤꯒꯅꯤ ꯍꯥꯏꯈꯤ꯫ ꯉꯁꯤꯒꯤ ꯊꯧꯔꯝ ꯑꯗꯨꯗ ꯀꯃꯤꯇꯤ ꯑꯁꯤꯒꯤ ꯂꯨꯆꯤꯡꯕ R.K. Gokul Chandra ꯌꯥꯎꯅ ꯑꯦꯁꯦꯝꯕ꯭ꯂꯤ ꯀꯟꯁꯇꯤꯇ꯭ꯌꯨꯑꯦꯟꯁꯤ ꯑꯁꯤꯒ ꯇꯣꯉꯥꯟ ꯇꯣꯉꯥꯟꯕ ꯃꯐꯝꯁꯤꯡꯗ ꯂꯥꯛꯄ ꯂꯩꯀꯥꯏꯒꯤ ꯂꯨꯆꯤꯡꯕꯁꯤꯡꯁꯨ ꯁꯔꯨꯛ ꯌꯥꯈꯤ꯫ ꯂꯣꯏꯅꯅ ꯀꯦꯟꯗ꯭ꯔ ꯑꯁꯤꯗ ꯂꯩꯔꯤꯕ ꯐꯨꯔꯨꯞ ꯈꯨꯗꯤꯡꯒꯤ ꯃꯤꯑꯣꯏꯁꯤꯡ ꯌꯥꯎꯕ ꯋꯨꯃꯦꯟ ꯋꯤꯡ ꯁꯦꯝꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯍꯩꯔꯣꯛ ꯋꯥꯀꯤꯡ ꯇꯨꯔꯦꯜ ꯀꯟꯅꯅꯕ ꯍꯣꯠꯅꯔꯤꯕ ꯑꯁꯤꯗ ꯗꯤꯄꯥꯔꯠꯃꯦꯟꯠꯅ ꯄꯨꯛꯅꯤꯡ ꯆꯤꯡꯁꯤꯟꯕꯤꯗ꯭ꯔꯦ, ꯏꯀꯣ ꯅꯦꯠꯋꯥꯔꯛ꯫ ꯏꯀꯣ ꯅꯦꯠꯋꯥꯔꯛ ꯍꯩꯔꯣꯛꯅ ꯅꯣꯡꯃꯥꯏꯖꯤꯡ ꯈꯨꯗꯤꯡꯒꯤ ꯂꯦꯞꯇꯅ ꯆꯠꯊꯔꯛꯂꯤꯕ ꯍꯩꯔꯣꯛ ꯋꯥꯡꯖꯤꯡ ꯔꯤꯚꯔ ꯔꯤꯖꯨꯚꯤꯅꯦꯁꯟ ꯀꯦꯝꯄꯦꯟ ꯑꯁꯤꯒꯤ ꯃꯅꯨꯡ ꯆꯟꯅ ꯉꯁꯤ 15ꯔꯛ ꯁꯨꯕ ꯑꯣꯏꯅ ꯍꯩꯔꯣꯛ ꯄꯥꯔꯠ 3 ꯍꯩꯔꯣꯛ ꯄꯥꯋꯔ ꯁꯕ ꯁ꯭ꯇꯦꯁꯟ ꯑꯁꯤꯒꯤ ꯃꯅꯥꯛꯇ ꯅꯤꯉꯣꯜ ꯀ꯭ꯂꯕꯀꯤ ꯏꯆꯜꯁꯤꯡꯒ ꯄꯨꯜꯂꯒ ꯇꯨꯔꯦꯜ ꯑꯃꯗꯤ ꯇꯨꯔꯦꯜ ꯈꯣꯡꯕꯥꯜ ꯁꯦꯡꯈ꯭ꯔꯦ ꯍꯥꯏꯅ ꯏꯀꯣ ꯅꯦꯠꯋꯥꯔꯛ ꯍꯩꯔꯣꯛꯀꯤ ꯄ꯭ꯔꯁꯤꯗꯦꯟꯠ ꯆꯤꯡꯈꯥꯉꯝꯕ ꯂꯥꯏꯁ꯭ꯔꯝꯅ ꯄ꯭ꯔꯦꯁꯇ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯇꯨꯔꯦꯜ ꯀꯟꯕ, ꯆꯤꯡ ꯄꯥꯠ ꯀꯟꯕ ꯍꯥꯏꯕꯁꯤ ꯉꯁꯤꯒꯤ ꯍꯧꯔꯛꯂꯤꯕ ꯃꯤꯔꯣꯜ ꯑꯩꯈꯣꯏꯒꯤ ꯊꯧꯗꯥꯡꯅꯤ꯫ ꯇꯨꯡꯗ ꯂꯥꯛꯀꯗꯧꯔꯤꯕ ꯖꯦꯅꯦꯔꯦꯁꯟꯗ ꯑꯩꯈꯣꯏ ꯃꯤꯑꯣꯏꯕꯅ ꯄꯨꯔꯤꯕ ꯋꯥꯔꯤꯕ ꯃꯥꯂꯦꯝ ꯑꯁꯤ ꯃꯁꯥ ꯃꯎ ꯐꯅ ꯇꯦꯛꯇ ꯀꯥꯏꯅ ꯁꯤꯟꯅꯔꯝꯕ ꯇꯉꯥꯏ ꯐꯗꯦ꯫ ꯑꯩꯈꯣꯏ ꯄꯨꯝꯅꯃꯛꯅ ꯍꯣꯠꯅꯃꯤꯟꯅꯔꯒ ꯉꯁꯤꯒꯤ ꯃꯥꯂꯦꯝꯒꯤ ꯀꯥꯏꯊꯔꯛꯂꯤꯕ ꯑꯏꯪ ꯑꯁꯥꯒꯤ ꯈꯜ ꯑꯁꯤꯅ ꯃꯔꯝ ꯑꯣꯏꯔꯒ ꯄꯤꯔꯛꯂꯤꯕ ꯑꯋꯥꯕ ꯆꯩꯊꯦꯡ ꯀꯌꯥ ꯆꯞ ꯆꯥꯅ ꯐꯪꯂꯤꯕꯅꯤ꯫ ꯃꯁꯤꯒꯤ ꯃꯅꯨꯡꯗ ꯊꯛꯅ ꯆꯥꯅꯕ ꯏꯁꯤꯡ ꯐꯪꯂꯛꯇꯕꯒꯤ ꯑꯋꯥꯕꯁꯤꯁꯨ ꯑꯃꯅꯤ꯫ ꯃꯥꯂꯦꯝꯒꯤ ꯃꯐꯝ ꯀꯌꯥꯗ ꯅꯣꯡꯃ ꯅꯣꯡꯃꯒꯤ ꯏꯁꯤꯡꯒꯤ ꯑꯋꯥꯕ ꯃꯥꯌꯣꯛꯅꯕ ꯍꯦꯜꯂꯛꯂꯤꯕꯅꯤ꯫ ꯃꯗꯨꯅ ꯆꯤꯡ ꯄꯥꯠ ꯇꯨꯔꯦꯜ ꯀꯌꯥ ꯃꯐꯝ ꯃꯇꯝ ꯆꯥꯅ ꯀꯟꯅꯕ ꯃꯤꯌꯥꯝꯅ ꯍꯣꯠꯅꯃꯤꯟꯅꯁꯤ ꯍꯥꯏꯈꯤ꯫ ꯆꯦꯔꯣꯜ ꯑꯁꯤꯅ ꯃꯈꯥ ꯇꯥꯅ ꯍꯥꯏ, ꯏꯀꯣ ꯅꯦꯠꯋꯥꯔꯛ ꯍꯩꯔꯣꯛꯅ ꯆꯤꯡ ꯄꯥꯠ ꯇꯨꯔꯦꯜ ꯀꯟꯅꯅꯕ ꯀꯦꯝꯄꯦꯟ ꯑꯁꯤ ꯆꯠꯊꯗꯨꯅ ꯂꯥꯛꯄꯅꯤ꯫ ꯍꯩꯔꯣꯛ ꯋꯥꯀꯤꯡ ꯔꯤꯚꯔ ꯔꯤꯖꯨꯚꯤꯅꯦꯁꯟ ꯀꯦꯝꯄꯦꯟ ꯑꯁꯤ ꯍꯧꯈꯤꯕ ꯊꯥ ꯀꯌꯥꯗꯒꯤ ꯆꯪꯁꯤꯟꯗꯨꯅ ꯂꯥꯛꯄꯒꯤ ꯃꯅꯨꯡ ꯆꯟꯅ ꯉꯁꯤꯁꯨ ꯃꯍꯧꯁꯥꯒꯨꯝ ꯅꯣꯡꯃꯥꯏꯖꯤꯡ ꯈꯨꯗꯤꯡꯒꯤ ꯄꯨꯡ 1:30ꯒꯤ ꯃꯇꯝ ꯀꯥꯏꯊꯣꯛꯂꯒ ꯇꯨꯔꯦꯜ ꯁꯦꯡꯕꯒꯤ ꯊꯕꯛ ꯑꯁꯤ ꯄꯥꯡꯊꯣꯛꯄꯅꯤ꯫ ꯇꯨꯔꯦꯜꯗꯒꯤ ꯈꯨꯟꯒꯠꯂꯕ ꯑꯃꯣꯠ ꯑꯀꯥꯏꯁꯤꯡ ꯑꯃꯨꯛ ꯍꯟꯅ ꯚꯔꯃꯤ ꯀꯝꯄꯣꯁ ꯁꯦꯝꯕꯒꯤ ꯊꯕꯛ ꯄꯥꯏꯈꯠꯅꯕ ꯇꯧꯔꯤ꯫ ꯂꯣꯏꯅꯅ ꯌꯨꯝꯊꯣꯡ ꯈꯨꯗꯤꯡꯒꯤ ꯗꯁꯕꯤꯟ ꯌꯦꯟꯅꯅꯕ ꯊꯕꯛꯁꯨ ꯄꯥꯏꯈꯠꯂꯤ꯫ ꯍꯧꯖꯤꯛꯇꯤ ꯍꯩꯔꯣꯛꯀꯤ ꯑꯌꯥꯝꯕ ꯀ꯭ꯂꯕ ꯑꯃꯗꯤ ꯃꯩꯔꯥ ꯄꯥꯏꯕꯤꯁꯤꯡꯅ ꯃꯇꯦꯡ ꯄꯥꯡꯕꯤꯗꯨꯅ ꯁꯔꯨꯛ ꯌꯥꯔꯛꯄꯒꯤ ꯆꯥꯡ ꯌꯥꯝꯅ ꯋꯥꯡꯈꯠꯂꯦ꯫ ꯍꯩꯔꯣꯛꯀꯤ ꯃꯤꯌꯥꯝꯅ ꯋꯥꯈꯜ ꯇꯥꯕꯤꯕꯗꯒꯤ ꯉꯁꯤꯗꯤ ꯇꯨꯔꯦꯜ ꯅꯥꯟꯅ ꯊꯝꯗꯕ ꯌꯥꯗꯦ ꯍꯥꯏꯕꯒꯤ ꯑꯀꯟꯕ ꯏꯍꯧ ꯑꯃ ꯂꯥꯛꯂꯤꯕ ꯑꯁꯤꯅ ꯃꯔꯤ ꯂꯩꯅꯕ ꯗꯤꯄꯥꯔꯠꯃꯦꯟꯠꯅ ꯌꯦꯡꯁꯤꯟꯕꯤꯌꯨ꯫ ꯗꯤꯄꯥꯔꯠꯃꯦꯟꯠꯀꯤ ꯃꯇꯦꯡ ꯌꯥꯎꯗꯅ ꯑꯩꯈꯣꯏ ꯈꯛꯇꯅ ꯃꯥꯏ ꯄꯥꯛꯅ ꯇꯨꯔꯦꯜ ꯀꯟꯕ ꯉꯝꯂꯣꯏ꯫ ꯍꯩꯔꯣꯛ ꯇꯨꯔꯦꯜ ꯀꯟꯕꯒ ꯂꯣꯏꯅꯅ ꯃꯅꯤꯄꯨꯔꯒꯤ ꯑꯣꯏꯅ ꯈ꯭ꯋꯥꯏꯗꯒꯤ ꯂꯨ ꯅꯥꯟꯕ ꯇꯨꯔꯦꯜ ꯑꯃ ꯑꯣꯏꯍꯟꯅꯕ ꯍꯩꯔꯣꯛ ꯑꯁꯤꯁꯨ ꯃꯣꯗꯦꯜ ꯚꯤꯂꯦꯖ ꯑꯃ ꯑꯣꯏꯍꯟꯅꯕꯒꯤ ꯑꯆꯦꯠꯄ ꯐꯤꯔꯦꯞ ꯂꯧꯔꯤ ꯍꯥꯏꯔꯤ꯫ ꯂꯣꯏꯁꯤꯜꯂꯛꯄ ꯑꯣꯏꯅ ꯑꯇꯦꯟꯕ ꯄꯥꯎ ꯈꯔ꯫ ꯈꯦꯇ꯭ꯔꯤꯃꯌꯨꯝ ꯁꯨꯕꯣꯙꯤꯅꯤꯒꯤ ꯃꯥꯂꯦꯝ ꯑꯇꯤꯌꯥꯒꯤ ꯃꯔꯝꯗ ꯁꯤꯝꯄꯣꯖꯤꯌꯝ ꯑꯃ ꯄꯥꯡꯊꯣꯛꯈ꯭ꯔꯦ꯫ ꯃꯅꯤꯄꯨꯔꯒꯤ ꯑꯏꯕ ꯑꯏꯕꯤꯁꯤꯡꯗ ꯄꯥꯎꯆꯦꯁꯤꯡꯅ ꯂꯥꯏꯔꯤꯛ ꯏꯅꯤꯡꯕꯒꯤ ꯏꯊꯤꯜ ꯄꯤꯗꯨꯅ ꯂꯥꯛꯂꯤ꯫ ꯑꯩꯍꯥꯛꯀꯤ ꯃꯥꯂꯦꯝ ꯑꯇꯤꯌꯥ ꯃꯤꯡꯊꯣꯟꯕ ꯂꯥꯏꯔꯤꯛ ꯑꯁꯤꯃꯛꯁꯨ ꯅꯨꯡꯇꯤꯒꯤ ꯐꯣꯡꯕ ꯄꯥꯎꯆꯦ ꯅꯍꯥꯔꯣꯜꯒꯤ ꯊꯧꯗꯥꯡꯗ ꯇꯥꯡꯀꯛ ꯅꯥꯏꯅ ꯍꯥꯞꯈ꯭ꯔꯕ ꯃꯇꯨꯡꯗ ꯂꯥꯏꯔꯤꯛ ꯑꯣꯏꯅ ꯐꯣꯡꯕ ꯉꯝꯖꯈꯤꯕꯅꯤ꯫ ꯃꯅꯤꯄꯨꯔꯒꯤ ꯑꯏꯕ ꯑꯏꯕꯤꯁꯤꯡꯗ ꯄꯥꯎꯆꯦꯁꯤꯡꯅ ꯂꯧꯔꯤꯕ ꯊꯧꯗꯥꯡ ꯊꯣꯏꯗꯣꯛꯅ ꯁꯤꯡꯊꯥꯅꯤꯡꯉꯥꯏ ꯑꯣꯏ ꯍꯥꯏꯅ ꯃꯥꯂꯦꯝ ꯑꯇꯤꯌꯥꯒꯤ ꯑꯏꯕꯤ ꯈꯦꯇ꯭ꯔꯤꯃꯌꯨꯝ ꯁꯨꯕꯣꯙꯤꯅꯤꯅ ꯐꯣꯡꯗꯣꯛꯈ꯭ꯔꯦ꯫ ꯋꯥꯐꯝ ꯑꯁꯤ ꯉꯁꯤ ꯅꯨꯡꯊꯤꯜ ꯄꯨꯡ 1 ꯇꯥꯕ ꯃꯇꯝꯗ ꯃꯅꯤꯄꯨꯔ ꯄ꯭ꯔꯦꯁ ꯀ꯭ꯂꯕꯇ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯏꯝꯐꯥꯜꯅ ꯁꯤꯟꯗꯨꯅ ꯄꯥꯡꯊꯣꯛꯈꯤꯕ ꯑꯉꯥꯡꯒꯤ ꯁꯥꯍꯤꯇ꯭ꯌꯗ ꯃꯥꯂꯦꯝꯒꯤ ꯑꯇꯤꯌꯥ ꯍꯥꯏꯕ ꯁꯤꯝꯄꯣꯖꯤꯌꯝ ꯍꯧꯗꯣꯛꯄꯒꯤ ꯊꯧꯔꯝꯗ ꯂꯥꯏꯔꯤꯛ ꯑꯁꯤꯃꯛꯀꯤ ꯑꯏꯕꯤ ꯈꯦꯇ꯭ꯔꯤꯃꯌꯨꯝ ꯁꯨꯕꯣꯙꯤꯅꯤꯅ ꯅꯨꯡꯒꯤ ꯑꯣꯏꯕ ꯋꯥꯔꯣꯜ ꯊꯝꯂꯗꯨꯅ ꯐꯣꯡꯗꯣꯛꯈꯤꯕꯅꯤ꯫ ꯑꯏꯕꯤ ꯁꯨꯕꯣꯙꯤꯅꯤꯅ ꯃꯈꯥ ꯇꯥꯅ ꯐꯣꯡꯗꯣꯛꯈꯤꯕꯗ, ꯑꯩꯈꯣꯏꯒꯤ ꯑꯏꯕ ꯑꯏꯕꯤꯁꯤꯡꯅ ꯏꯗꯨꯅ ꯄꯨꯊꯣꯛꯈ꯭ꯔꯕ ꯂꯥꯏꯔꯤꯛꯁꯤꯡꯒꯤ ꯃꯒꯨꯟ ꯑꯁꯤ ꯂꯥꯏꯔꯤꯛ ꯑꯗꯨꯒꯤ ꯑꯏꯕꯤꯁꯤꯡꯅ ꯀꯩꯗꯧꯅꯨꯡꯗ ꯂꯦꯞꯄ ꯌꯥꯔꯣꯏ꯫ ꯂꯥꯏꯔꯤꯛ ꯑꯗꯨꯒꯤ ꯑꯐ ꯐꯠꯇ ꯄꯨꯝꯅꯃꯛ ꯑꯁꯤ ꯅꯩꯅꯕꯒꯤ ꯊꯧꯔꯝ ꯄꯥꯡꯊꯣꯛꯂꯕ ꯃꯇꯝꯗꯗ ꯈꯪꯕ ꯉꯝꯒꯅꯤ꯫ ꯃꯔꯝ ꯑꯁꯤꯅ ꯑꯩꯈꯣꯏꯅ ꯏꯗꯨꯅ ꯄꯨꯊꯣꯛꯈ꯭ꯔꯕ ꯂꯥꯏꯔꯤꯛꯁꯤꯡꯒꯤ ꯅꯩꯅꯕꯒꯤ ꯊꯧꯔꯝ ꯄꯥꯡꯊꯣꯛꯄ ꯍꯥꯏꯕꯁꯤ ꯌꯥꯝꯅ ꯇꯉꯥꯏ ꯐꯗꯦ ꯈꯟꯖꯗꯨꯅ ꯉꯁꯤꯒꯤ ꯁꯤꯝꯄꯣꯖꯤꯌꯝ ꯑꯁꯤ ꯄꯥꯡꯊꯣꯛꯄꯅꯤ ꯍꯥꯏꯈꯤ꯫ ꯉꯁꯤꯒꯤ ꯊꯧꯔꯝ ꯑꯗꯨꯗ ꯁꯥꯍꯤꯇ꯭ꯌ ꯑꯦꯀꯥꯗꯃꯤ ꯑꯦꯋꯥꯔꯗꯤ R.K. ꯕꯣꯕꯣꯁꯅꯥꯅ ꯃꯣꯗꯔꯦꯇꯔ ꯑꯣꯏꯅ ꯁꯔꯨꯛ ꯌꯥꯈꯤ꯫ ꯑꯃꯔꯣꯝꯗꯅ, MDAꯅ ꯀꯥꯡꯂꯨꯞ ꯑꯅꯤꯒꯤ ꯂꯥꯟ ꯃꯅꯨꯡꯗ ꯊꯤꯕ ꯈꯪꯗꯅ ꯂꯩꯔꯤꯕ ꯇꯣꯝꯕꯒꯤ ꯏꯃꯨꯡ ꯃꯅꯨꯡꯗ ꯃꯇꯦꯡ ꯄꯥꯡꯈ꯭ꯔꯦ꯫ ꯃꯅꯤꯄꯨꯔꯗ ꯊꯣꯛꯂꯤꯕ ꯊꯥ 10 ꯍꯦꯜꯂꯛꯂꯕ ꯀꯥꯡꯂꯨꯞ ꯑꯅꯤꯒꯤ ꯏꯔꯥꯡ ꯑꯁꯤꯒꯤ ꯃꯅꯨꯡꯗ ꯂꯩꯇ ꯂꯥꯏꯔꯅ ꯃꯔꯝ ꯑꯣꯏꯔꯒ ꯒꯥꯔꯤꯒꯤ ꯄꯣꯠ ꯊꯥꯕ ꯆꯠꯈꯤꯕ ꯍꯧꯖꯤꯛ ꯐꯥꯎꯕ ꯊꯤꯕ ꯈꯪꯗꯅ ꯂꯩꯔꯤꯕ ꯁꯦꯛꯃꯥꯏ ꯄꯔꯥꯎ ꯃꯃꯥꯡ ꯂꯩꯀꯥꯏꯗꯒꯤ ꯗ꯭ꯔꯥꯏꯚꯔ ꯇꯣꯏꯖꯝ ꯇꯣꯝꯕꯒꯤ ꯂꯩꯍꯧꯔꯤꯕ ꯃꯆꯥꯒꯤ ꯂꯥꯏꯔꯤꯛ ꯂꯥꯏꯁꯨ ꯇꯝꯕꯗ ꯆꯪꯒꯗꯕ ꯁ꯭ꯀꯨꯜ ꯌꯨꯅꯤꯐꯣꯔꯝ, ꯇꯦꯛꯁ ꯕꯨꯛ ꯌꯥꯎꯅ ꯁꯦꯜꯒꯤ ꯃꯇꯦꯡ ꯃꯅꯤꯄꯨꯔ ꯗ꯭ꯔꯥꯏꯚꯔꯁ ꯑꯦꯁꯣꯁꯤꯌꯦꯁꯟ, MDAꯅ ꯃꯇꯦꯡ ꯄꯥꯡꯈ꯭ꯔꯦ꯫ ꯇꯦꯟꯇꯛꯄ ꯄꯥꯎ ꯑꯃꯅ, ꯃꯥꯏꯀ꯭ꯔꯣ ꯐꯥꯏꯅꯥꯟꯁ ꯕꯦꯡꯛꯁꯤꯡꯗ ꯂꯣꯟ ꯄꯤꯕꯤꯅꯕ ꯍꯥꯏꯖꯕ꯫ ꯍꯧꯖꯤꯛ ꯍꯧꯖꯤꯛ ꯑꯩꯈꯣꯏꯒꯤ ꯂꯩꯕꯥꯛ ꯑꯁꯤꯗ ꯇꯪꯗꯨ ꯂꯩꯇꯥꯗꯕ ꯐꯤꯕꯝ ꯑꯁꯤꯗ ꯑꯩꯈꯣꯏ ꯏꯁꯥ ꯏꯁꯥꯒꯤ ꯍꯥꯟꯅ ꯂꯩꯖꯔꯝꯕ ꯁꯦꯜ ꯊꯨꯝꯁꯨ ꯏꯃꯨꯡ ꯃꯅꯨꯡꯒꯤ ꯂꯩꯇ ꯂꯥꯏꯔꯕꯒꯤ ꯄꯣꯠ ꯆꯩ ꯂꯩꯕꯗ ꯂꯣꯏꯅ ꯁꯤꯖꯤꯟꯅꯊꯣꯛꯈ꯭ꯔꯦ꯫ ꯀꯣꯚꯤꯗꯀꯤ ꯁꯥꯊꯤꯔꯕ ꯂꯥꯏꯆꯠꯇꯒꯤ ꯑꯋꯥ ꯑꯅꯥ ꯅꯪꯕ ꯌꯥꯕ ꯅꯪꯂꯕ ꯃꯇꯨꯡꯗ ꯍꯧꯖꯤꯛꯅ ꯑꯃꯨꯛꯀꯤ ꯂꯥꯟꯒꯤ ꯐꯤꯕꯝ ꯑꯁꯤꯗ ꯑꯩꯈꯣꯏ ꯏꯁꯥ ꯏꯁꯥꯒꯤ ꯁꯨꯖ ꯅꯣꯝꯖꯔꯤꯕ ꯀꯔꯕꯥꯔꯁꯤ ꯍꯤꯡꯍꯟꯅꯕꯒꯤꯗꯃꯛ ꯂꯣꯟꯒꯤ ꯁꯦꯟꯐꯝ ꯈꯔ ꯄꯤꯕꯤꯗꯨꯅ ꯍꯤꯡꯒꯠꯍꯟꯕꯤꯌꯨ ꯍꯥꯏꯗꯨꯅ ꯍꯥꯏꯖꯔꯤ꯫ ꯑꯩꯈꯣꯏꯁꯨ ꯀꯟꯅ ꯁꯨꯖ ꯅꯣꯝꯖꯗꯨꯅ ꯂꯣꯟꯒꯤ ꯁꯦꯟꯐꯝ ꯁꯣꯏꯗꯕꯤꯗ ꯍꯟꯖꯒꯦ ꯍꯥꯏꯗꯨꯅ ꯍꯥꯏꯖꯔꯤ꯫ ꯍꯥꯏꯖꯔꯤꯕ ꯆꯟꯗꯝ ꯄꯣꯛꯄ SHG ꯅꯍꯥꯔꯨꯞ ꯃꯈꯥꯄꯥꯠ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫